ꯑꯁꯤ ꯒꯨꯋꯥꯍꯥꯇꯤꯗꯒꯤ ꯄꯨꯊꯔꯛꯄ ꯒꯥꯔꯤꯅꯤ꯫ ꯑꯁꯤ ꯀꯣꯏꯕꯤꯒꯤ ꯃꯃꯥ, ꯕꯥꯕꯨꯒꯤ ꯃꯃꯥ, ꯅꯦꯅꯦꯅꯤ꯫ ꯉꯁꯤ ꯑꯩ ꯖꯤꯔꯤꯗ ꯆꯠꯂꯤ꯫ ꯑꯩꯈꯣꯏꯒꯤ ꯗꯣꯗꯥ ꯍꯣꯏꯗ ꯅꯤꯉꯣꯜ ꯆꯥꯛꯀꯧꯕꯒꯤ ꯀꯧꯔꯤ꯫ ꯑꯩꯈꯣꯏ ꯍꯧꯖꯤꯛ ꯐꯨꯜꯇꯣ ꯌꯧꯔꯦ꯫ ꯁꯦ ꯀꯤꯍꯣꯝ ꯄꯥꯝꯕꯤ ꯃꯇꯝ ꯄꯥꯜꯂꯦ ꯁꯤꯗꯁꯨ꯫ ꯌꯥꯝꯗꯤ ꯐꯖꯩ, ꯑꯗꯨꯒ ꯂꯦꯞꯅ ꯈꯣꯠꯅꯒꯗꯤ ꯐꯣꯇꯣ ꯅꯝꯕꯒꯗꯤ ꯀꯤꯖꯩꯌꯦ, ꯁꯨꯕꯅꯤꯅ꯫ ꯌꯦꯡꯉꯨ, ꯐꯖꯗ꯭ꯔꯥ ꯃꯐꯝꯁꯦ? ꯖꯤꯔꯤꯒꯤ ꯂꯝꯕꯤꯁꯤꯗꯤꯀꯣ, ꯒꯥꯔꯤ ꯃꯆꯥꯗ ꯆꯠꯄꯒꯤ ꯈꯨꯅꯨꯡꯉꯥꯏꯁꯤꯗꯤ ꯂꯣꯏꯔꯦꯗꯅ꯫ ꯒꯥꯔꯤ ꯑꯆꯧꯕꯗꯒ ꯆꯠꯅꯤꯡꯗꯦ꯫ ꯁꯤ ꯌꯦꯡꯉꯨ, ꯀꯤꯍꯣꯝ ꯄꯥꯝꯕꯤꯅ ꯂꯣꯏꯔꯦ꯫ ꯀꯤꯍꯣꯝ ꯄꯥꯝꯕꯤ, ꯍꯣꯏꯅꯦ, ꯄꯥꯜꯂꯤꯅꯦ꯫ ꯈꯔ ꯈꯔ ꯊꯤꯟꯕꯤꯕ꯫ ꯖꯤꯔꯤꯘꯥꯠ ꯌꯧꯗꯣꯔꯦ꯫ ꯌꯥꯝ ꯀꯤ ꯀꯤꯅ ꯂꯥꯛꯏꯅꯤ ꯑꯩꯈꯣꯏꯒꯤ ꯚꯦꯛꯁꯤꯟꯁꯦ꯫ ꯑꯩꯒꯤꯗꯤ ꯑꯃꯈꯛꯇꯪ ꯊꯥꯔꯤ, ꯑꯗꯨꯒ ꯍꯣꯔꯦꯟ ꯆꯦꯛ ꯇꯧꯒꯗ꯭ꯔꯥ ꯍꯥꯏꯅ ꯀꯤ ꯀꯤꯅ ꯂꯥꯛꯄꯅꯤ꯫ ꯑꯗꯣ ꯑꯩꯈꯣꯏ ꯑꯁꯥꯝ ꯄꯨꯂꯤꯁꯇꯤ ꯅꯥꯟꯊꯣꯔꯛꯑꯦ, ꯑꯗꯨꯗꯤ ꯀꯩꯁꯨꯝ ꯇꯧꯔꯛꯇ꯭ꯔꯦ꯫ ꯑꯗꯨꯒ ꯖꯤꯔꯤꯘꯥꯠꯀꯤ ꯄꯨꯂꯤꯁ ꯑꯃꯨꯛꯀ ꯑꯃꯨꯛ ꯊꯦꯡꯅꯈꯤꯅꯤ, ꯑꯗꯨꯅ ꯀꯃꯥꯏꯅ ꯇꯧꯔꯛꯄ ꯈꯪꯗꯦ꯫ ꯁꯤꯅꯦ ꯍꯧꯖꯤꯛ ꯖꯤꯔꯤ ꯕꯖꯥꯔ ꯌꯧꯔꯦ꯫ ꯀꯩꯁꯨꯝꯗꯤ ꯇꯧꯔꯛꯇ꯭ꯔꯦ, ꯆꯦꯛ ꯇꯧꯕ ꯈꯣꯠꯄ ꯑꯗꯨꯒꯨꯝꯕ ꯀꯩꯁꯨꯝꯗꯤ ꯇꯧꯔꯛꯇ꯭ꯔꯦ꯫ ꯍꯧꯖꯤꯛ ꯊꯣꯡ ꯂꯥꯜꯂꯛꯑꯦ ꯑꯩꯈꯣꯏ꯫ ꯑꯣꯏꯃꯥ, ꯑꯩꯅ ꯋꯥꯈꯤꯕꯁꯦ ꯉꯁꯤ꯫ ꯍꯧꯖꯤꯛ ꯌꯧꯔꯦ, ꯌꯧꯔꯦ꯫ ꯌꯦꯡꯉꯨꯁꯦ, ꯑꯩꯒꯤ ꯇꯨꯡꯗ ꯂꯥꯛꯄꯗ ꯀꯃꯥꯏꯅ ꯇꯧꯔꯤ ꯌꯦꯡꯉꯨꯁꯦ, ꯁꯦ, ꯁꯦ, ꯁꯦ꯫ ꯗꯨ, ꯗꯨ꯫ ꯃꯃꯥꯅ ꯐꯖꯅ ꯊꯕꯛ ꯁꯤꯖꯤꯟꯅꯔꯦ ꯑꯗꯨ꯫ ꯂꯨꯈꯥ ꯀꯣꯟꯅꯤ ꯀꯔꯤꯗꯒꯤ꯫ ꯑꯩꯈꯣꯏ ꯏꯟꯗꯣꯆꯥꯒꯤ꯫ ꯍꯜꯂꯣ ꯃꯌꯥꯝ, ꯑꯩꯈꯣꯏ ꯍꯧꯖꯤꯛꯁꯦ ꯄꯩꯁꯥ ꯄꯨꯔꯒ ꯆꯠꯂꯤ꯫ ꯂꯒꯥꯎ ꯁꯥꯟꯅꯕ꯫ ꯂꯒꯥꯎ ꯁꯥꯟꯅꯕ꯫ ꯑꯩ ꯁꯤ ꯆꯠꯇꯣꯏꯅꯤ꯫ ꯑꯩꯈꯣꯏ ꯀꯀꯥꯅ ꯄꯨꯔꯒ ꯆꯠꯇꯣꯏꯅꯤ꯫ ꯑꯩꯒꯤ ꯂꯥꯏꯐꯇ ꯑꯍꯥꯟꯕ ꯁꯥꯟꯅꯗꯣꯏꯅꯤ꯫ ꯑꯩꯈꯣꯏ ꯀꯀꯥꯅꯤ꯫ ꯀꯀꯥꯅ ꯂꯒꯥꯎ ꯁꯥꯟꯅꯕ ꯄꯨꯕꯤꯗꯣꯔꯤ꯫ ꯀꯅꯥꯗ ꯊꯥꯒꯠꯂꯤꯅꯣ ꯅꯪ ꯇꯧꯔꯤꯗꯣ? 20ꯈꯛ ꯊꯥꯈ꯭ꯔꯣ꯫ ꯇꯨ ꯑꯥꯗ ꯃꯌꯥꯝ ꯂꯣꯜꯂꯤ ꯑꯗꯨꯒ꯫ ꯃꯌꯥꯝ ꯂꯣꯜꯂꯤ꯫ ꯊꯥꯡꯒꯠꯂꯒꯦ꯫ ꯁꯤꯡꯒꯜ! 98, 98꯫ ꯑꯩꯒꯤ ꯐꯥꯎꯕ꯭ꯔꯣ? ꯀꯂꯥꯄꯥꯅꯤ, ꯀꯂꯥꯄꯥꯅꯤ꯫ ꯀꯩꯅꯣ 50 ꯍꯜꯂꯣ꯫ ꯑꯣ, ꯃꯥ ꯅꯪꯁꯨ ꯐꯥꯎꯏ꯫ ꯑꯩ ꯁꯣꯝꯗꯩꯁꯨ ꯐꯥꯎꯏ꯫ ꯑꯩꯒꯤ ꯀꯌꯥꯈꯛ ꯐꯥꯎꯔꯤꯕ? ꯑꯩ ꯃꯨꯟꯗꯥ ꯃꯨꯟꯗꯥ ꯀꯃꯥꯏꯅ ꯂꯥꯛꯏꯅꯣꯕ? ꯄꯤꯔꯛꯀꯅꯤ꯫ 60 ꯄꯤꯔꯛꯀꯅꯤ꯫ ꯑꯩꯒꯤ ꯂꯨꯄꯥ 20 ꯐꯥꯎꯔꯦ, ꯂꯨꯄꯥ 20 ꯐꯥꯎꯔꯦ꯫ ꯁꯦ 70ꯅꯤ ꯊꯥꯔꯤꯁꯦ ꯍꯟꯗꯛꯀꯤ꯫ ꯃꯣꯏꯅ ꯀꯅꯥ? ꯇꯤꯟꯀ꯭ꯋꯥ, ꯇꯤꯟꯀ꯭ꯋꯥ, ꯄꯥꯟ꯫ FC ꯄꯥꯜꯂꯦ, FC ꯄꯥꯜꯂꯦ, FC ꯐꯥꯎꯔꯦ, FC꯫ ꯀꯩꯅꯣ ꯄꯤꯔꯣ꯫ 250 ꯍꯥꯞꯄ ꯆꯨꯝꯗꯣꯏꯕ꯫ 250 ꯄꯤꯔꯣ ꯄꯨꯟꯅ꯫ ꯁꯤ 100ꯒꯤ꯫ ꯑꯦ, ꯌꯥꯝꯃꯤꯅꯦ ꯐꯥꯎꯔꯤꯁꯦ꯫ 100ꯒꯤ 200 ꯄꯤꯔꯣ꯫ ꯀꯌꯥ ꯐꯥꯎꯔꯤꯅꯣ? ꯑꯍꯨꯝꯂ ꯐꯥꯎꯔꯤ, ꯑꯅꯤ, ꯑꯍꯨꯝ꯫ ꯑꯩ ꯍꯥꯏꯒꯦ, ꯅꯪꯒꯤ 250, ꯅꯪ ꯀꯩꯅꯣ, 50ꯒꯤ 100꯫ ꯑꯗꯨꯒ 150, ꯑꯗꯨꯒ ꯀꯩꯅꯣ, 100꯫ 100꯫ ꯑꯗꯨꯒ 100꯫ ꯑꯗꯨ 50ꯗꯣ 150꯫ 150 ꯄꯤꯔꯣ꯫ 200, 200, 200꯫ ꯆꯠꯂꯗ꯭ꯔꯣ? ꯑꯩꯈꯣꯏ ꯂꯣꯏ ꯇꯠꯂꯦ꯫ ꯂꯣꯏ ꯐꯥꯎ ꯂꯩ꯫ ꯀꯅꯥ ꯆꯦꯇꯣꯟ, ꯆꯦꯇꯣꯟꯒꯤ ꯐꯥꯎꯔꯤꯔꯣ? 300 ꯐꯥꯎꯔꯛꯏꯃꯤꯅꯦ꯫ ꯄꯨꯂꯤꯁ ꯂꯥꯛꯑꯗꯤ ꯊꯤ ꯆꯦꯜꯂꯅꯤ꯫ ꯆꯠꯂꯦ, ꯕꯥꯏ ꯕꯥꯏ꯫ ꯂꯥꯛ ꯇꯥꯕꯁꯨ ꯌꯥꯎꯔꯦ, ꯆꯦ ꯆꯥꯡ ꯂꯣꯏ ꯁꯨꯕꯗꯅꯦ꯫ ꯁꯤ ꯌꯦꯡꯉꯨ, ꯑꯁꯤ ꯒꯥꯔꯤꯁꯤꯡꯁꯦ, ꯑꯁꯤ ꯒꯥꯔꯤꯁꯤꯡꯁꯦ ꯁꯦꯀꯦꯟ ꯍꯦꯟ ꯌꯣꯜꯂꯤꯅꯤ, ꯁꯦꯀꯦꯟ ꯍꯦꯟꯗꯤ ꯑꯍꯟꯕ ꯉꯥꯛꯇꯅꯤ꯫ ꯁꯦꯀꯦꯟ ꯍꯦꯟ ꯅꯠꯇꯦꯅꯦ, ꯃꯁꯤ꯫ ꯑꯣ, ꯁꯤ ꯑꯍꯟꯕ ꯉꯥꯛꯇꯅꯦ ꯁꯦ꯫ ꯏꯝꯐꯥꯜꯗ ꯄꯨꯗꯣꯏꯅꯤ, ꯁꯤꯜꯆꯔꯗꯩ ꯄꯨꯔꯛꯏꯅꯤꯅꯦ꯫ ꯁꯤ ꯒꯥꯔꯤꯁꯤꯡꯁꯦ꯫ ꯒꯨꯍꯥꯇꯤꯗꯩꯔꯥ? ꯒꯨꯍꯥꯇꯤꯗꯒꯤ ꯄꯨꯔꯛꯄꯅꯤ꯫ ꯁꯦ, ꯑꯁꯤ ꯆꯦꯔꯪ ꯐꯥꯎꯕ ꯅꯞꯄꯤꯁꯦ ꯎꯕ꯭ꯔꯥ? ꯑꯁꯤ ꯒꯥꯔꯤꯁꯤ ꯌꯥꯝ ꯐꯕꯅꯤ ꯁꯦ꯫ ꯁꯤ ꯆꯦꯔꯪ ꯐꯥꯎꯕ ꯅꯞꯄꯤ꯫ ꯑꯁꯤꯒꯤꯁꯦ ꯌꯣꯟꯕꯒꯤ ꯄꯨꯔꯛꯏꯅꯤ꯫ ꯃꯣꯏ ꯗꯤꯁꯀꯥꯎꯟ ꯄꯤꯔꯝꯒꯅꯤꯀꯣ, ꯗꯣꯆꯥ? ꯑꯁꯤ ꯌꯥꯝ ꯐꯕꯅꯤ ꯁꯤ꯫ ꯑꯁꯤꯁꯦ? ꯁꯤ ꯒꯥꯔꯤꯁꯦ ꯐꯕꯅꯤ꯫ ꯄꯥꯔꯁꯦꯟꯇꯦꯖ ꯀꯌꯥꯝ ꯄꯤꯒꯦ ꯗꯤꯁꯀꯥꯎꯟ? ꯀꯌꯥ ꯇꯥꯏꯅꯣꯗꯤ ꯈꯪꯗꯦ, ꯑꯗꯨ ꯀꯌꯥ ꯇꯥꯖꯥꯠꯅꯣ? ꯀꯌꯥꯝ ꯌꯥꯝꯈ꯭ꯔꯕ ꯒꯥꯔꯤꯅꯣ ꯌꯦꯡꯉꯣ꯫ ꯁꯤ ꯒꯨꯍꯥꯇꯤꯗꯒꯤ ꯄꯨꯊꯔꯛꯄ ꯒꯥꯔꯤꯅꯤ꯫ ꯁꯤ ꯌꯦꯡꯉꯨꯁꯦ, ꯄꯨꯔꯥ ꯍꯜꯂꯦꯕ ꯁꯤ ꯒꯥꯔꯤꯁꯤꯡꯁꯦ꯫ ꯁꯤ ꯑꯍꯟꯕ ꯒꯥꯔꯤꯅꯤ꯫ ꯁꯤꯗ ꯆꯦꯔꯪꯁꯦ ꯅꯞꯄꯤꯁꯦ ꯎꯕ꯭ꯔꯁꯦ? ꯑꯁꯤ ꯏꯃꯨꯡꯁꯦ ꯀꯩ ꯀꯧꯒꯦ? ꯆꯦꯔꯪ ꯅꯞꯄꯤꯁꯦ꯫ ꯌꯦꯡꯉꯣ, ꯑꯩꯈꯣꯏ ꯍꯧꯖꯤꯛ ꯋꯥꯀꯤꯡ ꯆꯠꯂꯤꯅꯤ꯫ ꯃꯣꯕꯥꯏꯜ ꯊꯥꯜꯂꯤ꯫ ꯃꯣꯕꯥꯏꯜ ꯊꯥꯜꯂꯒ ꯚꯤꯗꯤꯑꯣ ꯅꯝꯃꯤꯅꯤ꯫ ꯖꯤꯔꯤꯕꯥꯝꯗꯅꯤ꯫ ꯑꯌꯨꯛꯀꯤ ꯄꯨꯡ 5:30 ꯇꯥꯔꯦ ꯍꯧꯖꯤꯛ꯫ ꯑꯩ ꯅꯠꯇꯦ, 4:30꯫ ꯑꯣ, 4:30ꯗ ꯇꯥꯔꯤ ꯍꯧꯖꯤꯛ꯫ ꯆꯤꯡꯍꯜꯂꯛꯀꯦ ꯍꯣꯔꯦꯟ ꯑꯥꯗ ꯄꯨꯈ꯭ꯔꯤ ꯑꯃ ꯂꯩ ꯍꯥꯏꯌꯦ, ꯑꯗꯨꯒ ꯊꯝꯕꯥꯜ ꯃꯌꯥꯝ ꯍꯧꯔꯦ ꯍꯥꯏ, ꯏꯁꯤꯡꯁꯨ ꯀꯪꯉꯦ ꯍꯥꯏꯌꯦ ꯄꯨꯈ꯭ꯔꯤꯗꯣ, ꯑꯗꯨ ꯍꯣꯔꯦꯟ ꯊꯝꯕꯥꯜꯗꯣ ꯆꯤꯡꯍꯜꯂꯛꯀꯦ꯫ ꯊꯝꯕꯥꯜ ꯃꯌꯥꯝ ꯌꯦꯡꯉꯨꯅꯦ꯫ ꯍꯦꯛꯎꯁꯤꯔꯥ? ꯊꯦꯠꯂꯣ ꯅꯪ ꯃꯅꯥꯗꯨꯒ꯫ ꯑꯩ ꯉꯥꯏꯍꯥꯛ ꯂꯩꯔ ꯊꯦꯠꯀꯅꯤ, ꯏꯔꯨ ꯊꯣꯛ ꯂꯣꯏꯔꯒ꯫ ꯏꯟꯗꯣꯝꯆꯥ꯫ ꯂꯣꯏꯔꯦ, ꯀꯩ ꯉꯥꯡꯉꯤ? ꯑꯁꯤ ꯁꯝꯅꯔꯨꯔꯅꯨ, ꯑꯁꯤ꯫ ꯑꯁꯤꯅ ꯑꯩꯈꯣꯏꯒꯤ, ꯑꯁꯤꯁꯨ ꯑꯩꯈꯣꯏꯒꯤ ꯏꯟꯗꯣꯝꯆꯥꯅꯤ꯫ ꯀꯣꯏꯕꯤ ꯃꯃꯥꯅꯦ ꯑꯩꯁꯦ, ꯅꯣꯏ ꯅꯄꯥ ꯊꯥꯒꯠꯂꯁꯤ꯫ ꯑꯁꯤ ꯀꯣꯏꯕꯤꯒꯤ ꯃꯃꯥ, ꯕꯥꯕꯨꯒꯤ ꯃꯃꯥ꯫ ꯑꯃꯁꯤꯁꯨ ꯏꯟꯗꯣꯝꯆꯥ ꯅꯦꯅꯦꯅꯤ꯫ ꯑꯁꯤ ꯂꯝꯈꯥꯏ ꯕꯖꯥꯔꯅꯤ꯫ ꯁꯨꯃꯇꯤ ꯍꯣꯏꯒꯤ ꯗꯨꯀꯥꯟꯗ ꯂꯩꯍꯧꯔꯦ꯫ ꯀꯨꯅꯥꯗ꯫ ꯊꯥꯡꯖꯝ ꯂꯩꯀꯥꯏꯒꯤ ꯁꯨꯃꯇꯤ ꯑꯥꯔꯀꯦꯗꯣ꯫ ꯅꯤꯡꯁꯤꯡꯈꯨꯜ ꯆꯠꯄꯩ ꯂꯝꯕꯤꯗ꯫ ꯅꯤꯡꯁꯤꯡꯈꯨꯜ ꯁꯤꯗꯩ ꯆꯠꯇꯣꯏꯅꯦ꯫ ꯂꯥꯞꯇꯧ ꯃꯥꯜꯂꯦꯕ꯫ ꯑꯣ, ꯃꯥꯗꯣ ꯆꯠꯈ꯭ꯔꯖꯥꯠꯅꯤ꯫ ꯌꯥꯝꯅ ꯂꯩꯔꯦꯍꯦ, ꯁꯤꯕ ꯃꯍꯥꯗꯦꯕ꯫ ꯀꯩ ꯍꯥꯏ ꯃꯃꯤꯡꯗꯣ? ꯁꯒꯣꯜ ꯍꯤꯗꯥꯛ꯫ ꯁꯒꯣꯜ ꯍꯤꯗꯥꯛ꯫ ꯑꯣ꯫ ꯁꯤꯁꯦ ꯑꯩꯅ ꯉꯔꯥꯡ ꯅꯨꯡꯗꯥꯡ ꯀꯥꯞꯄ ꯚꯤꯗꯤꯑꯣꯗꯨꯅꯦ꯫ ꯑꯁꯤꯒ ꯒꯥꯔꯤ ꯃꯌꯥꯝ ꯑꯃ ꯂꯩꯕꯅꯦ ꯑꯁꯤꯒꯤ ꯃꯅꯨꯡꯗ꯫ ꯑꯩꯈꯣꯏꯒꯤ ꯒꯨꯍꯥꯇꯤꯗꯒꯤ ꯄꯨꯊꯔꯛꯄ ꯒꯥꯔꯤꯅꯤ꯫ ꯏꯝꯐꯥꯜꯗ ꯌꯧꯗꯣꯏꯕ꯫ ꯁꯤ ꯀꯩꯅꯣꯅꯤ, ꯖꯨꯕꯥ ꯀꯨꯁꯨꯝꯅꯦ꯫ ꯍꯣꯏꯅꯦ, ꯃꯃꯤꯠ ꯌꯥꯝ ꯌꯥꯝꯃꯤꯅꯦ꯫ ꯍꯦꯛꯂꯧꯔꯥ? ꯃꯁꯥꯅ ꯄꯨꯕ ꯌꯥꯒꯗ꯭ꯔꯥ? ꯌꯥꯅꯤ꯫ ꯌꯥꯅꯤ, ꯃꯁꯥꯅ ꯑꯩꯈꯣꯏ ꯍꯧꯏ, ꯑꯩꯈꯣꯏ ꯌꯨꯝꯗꯁꯨ꯫ ꯑꯩ ꯂꯥꯛꯄ ꯃꯐꯝ ꯁꯤꯗꯩ ꯃꯔꯨꯁꯨ ꯄꯥꯜꯂꯤꯁꯤꯗꯤ꯫ ꯃꯔꯨꯅꯦ꯫ ꯁꯦ, ꯗꯨꯔꯒꯥ ꯂꯩ꯫ ꯃꯃꯤꯠ ꯀꯌꯥꯝ ꯌꯥꯝꯃꯤ ꯌꯦꯡꯉꯨ꯫ ꯑꯃ, ꯑꯅꯤ, ꯑꯍꯨꯝ, ꯃꯔꯤ, ꯃꯉꯥ, ꯇꯔꯨꯛ꯫ ꯃꯃꯤꯠ ꯇꯔꯦꯠ ꯅꯤꯄꯥꯜ ꯄꯥꯜꯂꯦ꯫ ꯑꯩꯈꯣꯏ ꯌꯨꯝ ꯌꯧꯔꯦ꯫ ꯄꯥꯏꯅꯨ, ꯄꯥꯏꯅꯨ꯫ ꯑꯉꯥꯡ ꯃꯌꯥꯝ ꯑꯃ, ꯆꯣꯔꯤꯌꯥ ꯃꯌꯥꯝ ꯑꯃ ꯂꯩꯔꯦ꯫ ꯁꯤꯒꯤ ꯆꯤꯀꯦꯟ ꯊꯣꯡꯗꯣꯏꯅꯤ꯫ ꯆꯤꯀꯦꯟ ꯑꯃꯁꯨ ꯃꯆꯟꯅꯤ꯫ ꯑꯁꯤ ꯆꯤꯀꯦꯟ ꯊꯣꯡꯕꯒꯤ ꯁꯦꯠꯂꯒ ꯐꯤ ꯑꯀꯪꯕ ꯁꯦꯠꯄ ꯌꯥꯗꯦ꯫ ꯊꯧꯔꯥꯡ ꯇꯧꯈꯠꯂꯤ꯫ ꯑꯩꯈꯣꯏ ꯏꯟꯗꯣꯆꯥ ꯐꯝꯃꯒ ꯒꯞ ꯃꯥꯔꯤꯔꯤ꯫ ꯑꯁꯤ ꯃꯐꯩꯁꯦ ꯑꯩꯒꯤꯅꯤ꯫ ꯃꯐꯩ ꯑꯅꯤꯗꯣ꯫ ꯌꯥꯝꯗꯤ ꯎꯕꯗ꯫ ꯑꯉꯥꯡꯁꯤꯡ꯫ ꯅꯪ ꯆꯥꯗꯕ ꯅꯪ ꯆꯥꯎ꯫ ꯑꯩ ꯑꯦꯂꯤꯄꯦꯟ ꯌꯦꯡ ꯆꯠꯇꯣꯏꯅꯤ꯫ ꯆꯥꯎ, ꯑꯦꯂꯤꯄꯦꯟ ꯌꯦꯡꯕ, ꯑꯦꯂꯤꯄꯦꯟ꯫ ꯑꯥꯗ ꯐꯣꯇꯣ ꯅꯝꯕ꯫ ꯃꯣꯅꯣꯏ, ꯃꯣꯅꯣꯏ ꯑꯝꯇ ꯆꯪꯉꯨ꯫ ꯅꯥꯀꯟ ꯊꯝꯃꯨ, ꯅꯥꯀꯟ ꯊꯝꯃꯨ꯫ ꯈꯪꯉꯕ? ꯄꯦꯜꯂꯕ? ꯅꯥꯀꯟ ꯊꯝꯃꯨ꯫ ꯍꯥꯞꯆꯜꯂꯦ꯫ ꯆꯥꯎ꯫ ꯑꯩꯈꯣꯏ ꯅꯅꯥꯎꯅꯤ꯫ ꯃꯣꯔꯣꯛ ꯁꯥꯏꯌꯦ꯫ ꯅꯪ ꯅꯨꯡꯉꯥꯏꯕ꯫ ꯊꯥ ꯑꯃꯗꯤ ꯃꯅꯥꯛ ꯊꯕꯛ ꯑꯣꯏꯔꯣ꯫ ꯉꯥꯏꯆꯝ ꯃꯄꯥꯟꯗ ꯂꯩ꯫ ꯈꯔ ꯁꯥꯡꯅ ꯊꯥꯗꯧ꯫ ꯆꯤꯆꯦ ꯃꯅꯤꯡ ꯆꯥꯡ ꯑꯣꯏꯔꯝꯃꯣ꯫ ꯍꯌꯦꯡ ꯃꯥꯡ ꯊꯕꯛ ꯇꯧꯔꯒꯅ ꯆꯥꯎꯅ ꯆꯥꯎꯅ ꯇꯧꯗꯣꯏꯅꯤ ꯅꯪ꯫ ꯃꯥꯅꯤ, ꯃꯥꯅꯤ, ꯃꯥꯅꯤ꯫ ꯃꯊꯪꯗ ꯈꯥꯡ ꯌꯥꯎꯗꯣꯏꯔꯣ? ꯅꯪꯅ ꯆꯐꯨ ꯃꯥꯡꯕꯒꯤꯗꯣ꯫ ꯃꯊꯪꯗ ꯈꯥꯡ ꯄꯨꯟꯖꯔꯒꯦ꯫ ꯌꯦꯡꯉꯣ, ꯀꯌꯥꯝ ꯍꯔꯥꯎ ꯍꯥꯏꯅꯣ ꯌꯦꯡꯉꯣ꯫